ꯂꯝꯗꯝꯁꯤꯗꯗꯤ ꯏꯀꯥꯏꯕꯕꯨ ꯈꯪꯗ꯭ꯔꯕ ꯁꯤꯕꯕꯨ ꯀꯤꯗ꯭ꯔꯕ ꯃꯅꯤꯄꯨꯔꯁꯤꯗꯗꯤ ꯃꯤꯊꯣꯏ ꯃꯤꯍꯦꯟꯕ ꯍꯥꯏꯕꯗꯨ ꯑꯣꯏꯒꯗꯧꯔꯤꯕ ꯏꯃꯥ ꯏꯄꯥꯅ ꯑꯩꯁꯨ ꯉꯥꯏꯔꯦ ꯅꯈꯣꯏꯁꯨ ꯉꯥꯏꯔꯦ ꯄꯤꯁꯛ ꯄꯤꯛꯏꯉꯩꯗꯒꯤ ꯃꯤꯊꯣꯏ ꯃꯤꯍꯦꯟꯕ ꯑꯣꯏꯅꯕ ꯍꯣꯠꯅꯔꯛꯑꯣ ꯍꯥꯏꯗꯅ ꯅꯣꯏꯗꯁꯨ ꯍꯥꯏꯔꯝꯒꯅꯤꯗ ꯍꯥꯏꯕꯨ ꯍꯥꯏꯗ꯭ꯔꯅꯦ ꯍꯣꯏꯅꯦ ꯏꯌꯥꯝꯕ ꯍꯥꯏꯔꯤꯅꯤꯅꯦ ꯑꯗꯨꯅꯦꯕ ꯑꯗꯨꯅꯦ ꯑꯩꯈꯣꯏ ꯊꯕꯛ ꯑꯃ ꯇꯧꯗꯕ ꯌꯥꯗ꯭ꯔꯦꯕ ꯊꯕꯛꯁꯦ ꯁꯛꯁꯦꯁ ꯍꯦꯛ ꯑꯣꯏꯕꯗꯅꯦ ꯑꯩꯈꯣꯏ ꯄꯨꯟꯁꯤꯒꯤ ꯊꯕꯛ ꯁꯨꯗ꯭ꯔꯁꯨ ꯌꯥꯔꯦ ꯏꯅꯥꯎ ꯍꯣꯏꯒ ꯄꯨꯜꯂꯒ ꯈꯔ ꯐꯒꯗ꯭ꯔꯅ ꯈꯜꯂꯒ ꯏꯅꯥꯎ ꯍꯣꯏꯒ ꯄꯨꯜꯂꯤꯁꯤꯅꯤ ꯌꯦꯡꯉꯨ ꯁꯣꯁꯤꯌꯦꯜ ꯋꯥꯔꯀꯔ ꯌꯥꯏꯃꯗꯣ ꯍꯟꯗꯛ ꯁꯦꯟꯇꯔꯒꯤ ꯁ꯭ꯀꯤꯝ ꯑꯃꯒꯤ ꯃꯈꯥꯗ ꯀ꯭ꯔꯣꯔ 10ꯃꯨꯛ ꯐꯪꯉꯦ ꯍꯥꯏꯕꯁꯦ ꯑꯩ ꯈꯪꯉꯕꯅꯦ ꯃꯥꯅ ꯐꯪꯉꯤꯕ ꯀ꯭ꯔꯣꯔꯁꯤꯡꯗꯨꯒꯤ ꯃꯅꯨꯡꯗ ꯑꯩꯈꯣꯏꯅ 3-4ꯗꯪ ꯂꯧꯊꯣꯛꯄꯗ ꯃꯥ ꯁꯤꯔꯣꯏꯅ ꯑꯗꯨꯒ ꯑꯗꯨꯛ ꯌꯥꯝꯕ ꯁꯦꯟꯗꯨ ꯑꯩꯈꯣꯏꯅ ꯌꯨꯝꯗ ꯄꯨꯁꯜꯂꯒꯗꯤ ꯏꯃꯥ ꯏꯄꯥꯅ ꯈꯔ ꯄꯤꯁꯜꯂꯗꯤ ꯍꯔꯥꯎꯔꯣꯏꯗ꯭ꯔꯣ ꯏꯃꯥ ꯏꯄꯥꯅ ꯑꯩꯈꯣꯏ ꯄꯣꯛꯆꯕꯒꯤ ꯃꯍꯩ ꯌꯥꯜꯂꯦ ꯍꯥꯏꯔꯣꯏꯗ꯭ꯔꯕ ꯃꯣꯏ ꯑꯗꯥꯏꯗꯨꯗꯤ ꯌꯨꯝꯁꯨ ꯌꯥꯝꯅ ꯀꯨꯡꯉꯤ ꯑꯩꯈꯣꯏꯅ ꯀꯃꯥꯏꯅ ꯆꯪꯉꯨꯅꯤ ꯑꯗꯨꯒꯤꯗꯤ ꯀꯩꯝꯇ ꯈꯜꯂꯨꯅꯨꯗ ꯑꯩꯅ ꯄ꯭ꯂꯥꯟ ꯑꯃ ꯌꯥꯠꯂꯤꯌꯦ ꯁꯣꯁꯤꯌꯦꯜ ꯋꯥꯔꯀꯔ ꯌꯥꯏꯃꯗꯣ ꯑꯩꯅ ꯀꯨꯞꯅ ꯁꯦꯟꯅꯔꯤ ꯃꯇꯥꯡ ꯆꯥꯕꯗ ꯑꯩꯅꯅꯦ ꯑꯩꯈꯣꯏꯗ ꯄꯥꯎ ꯄꯤꯔꯛꯀꯅꯤ ꯑꯗꯨꯗ ꯑꯣꯏꯅ ꯇꯧꯔꯁꯤ ꯐꯔꯦ ꯑꯗꯨꯗꯤ ꯑꯩꯈꯣꯏ ꯑꯃꯨꯛ ꯆꯠꯂꯨꯈꯤꯒꯦ ꯍꯦꯛ ꯌꯥꯕꯒ ꯄꯥꯎ ꯍꯥꯏꯔꯛꯑꯣ ꯌꯥꯔꯤꯀꯣ ꯑꯗꯨꯗꯤ ꯍꯣꯏ ꯏꯌꯥꯝꯕ ꯑꯗꯨꯗꯤ ꯑꯩꯈꯣꯏ ꯑꯃꯨꯛ ꯆꯠꯂꯨꯈꯤꯒꯦ ꯆꯠꯂꯣ ꯑꯁꯨꯛ ꯀꯨꯏꯅ ꯑꯩꯅ ꯃꯤ ꯍꯜꯂꯛꯏꯕ ꯍꯨꯔꯥꯜꯂꯛꯏꯕꯁꯤ ꯄꯨꯟꯁꯤꯁꯤꯗ ꯀ꯭ꯔꯣꯔ 3-4ꯗꯤ ꯑꯃꯨꯛꯇ ꯎꯕ ꯐꯪꯗ꯭ꯔꯤ ꯀ꯭ꯔꯣꯔ 3-4ꯗꯤ ꯁꯣꯏꯗꯅ ꯎꯕ ꯐꯪꯂꯅꯤ ꯐꯣꯡ ꯐꯣꯡ ꯁꯥꯔꯝꯒꯗꯕ ꯃꯥꯜꯂꯤꯗ ꯀ꯭ꯔꯣꯔ 3-4 सिदी याद्रे हे ख्वांग जी मखोन थोए क्रोकाक लाउरे सिदी वारे हे सिदी ngमद्रे हे मंगा नंगना थबक सिदे पंगसुदे सुदन लई करी गुममत चाबा थपगी वाखन कैमत लैतिने याम्बा थबक सुरगा पोथा सेंदोबनिदा नंगजिमा थबक सुबुदा ओंतोंग चिलाउ थिगिद्रेला आइदिने इसासे वाबद लोरबने अदो येंगुने नंगसु थबक चे सुबा सुंगलेप लेपति नुंगतिगी खुलंग चली अदु चली अदा चली नुंगतिगी सेल ताली अदु नंगना नहान की तालिब सेन मैम दो कदाई द थमगे हाइबा याम्बा अखोइना कमाइना सेन पाइदिनो इमासु नादुना लई तसौना थबक सुबदगी फंगप सेनदो पुमनमक सिंसे होइने अदु बुजु चुमिने पाबा लैनिङेदा आइजु लोइने तारिमिने पाबा नाबगी लायेंनबो होनबदा मीदगी सेन मयाम पुसनना लैबने अखोइ तसौदा ꯉꯥꯏꯍꯥꯛꯇꯕ ꯄꯣꯊꯥꯕ ꯁꯪꯅꯗꯤ ꯑꯩꯅ ꯊꯕꯛ ꯁꯨꯕꯁꯦ ꯑꯩꯈꯣꯏ ꯇꯥꯆꯧꯗꯤ ꯌꯥꯗꯕꯅꯤ ꯑꯩꯈꯣꯏ ꯇꯥꯆꯧꯗ ꯍꯥꯏꯗꯣꯛꯀꯅꯨꯀꯣ ꯍꯣꯏ ꯌꯥꯔꯦꯁꯦ ꯑꯩꯅ ꯁꯨꯝ ꯄꯨꯡꯍꯥꯏ ꯍꯥꯏꯕꯁꯤꯗ ꯅꯪ ꯌꯥꯝ ꯅꯨꯡꯉꯥꯏꯇ꯭ꯔ ꯃꯥꯜꯂꯦ ꯑꯗꯣ ꯅꯪꯒꯤ ꯑꯃꯗꯨꯗꯤ ꯀꯃꯥꯏ ꯇꯧꯅꯔꯤꯒꯦ ꯍꯦ ꯑꯩꯒꯤꯗꯨꯗꯤ ꯏꯌꯥ ꯌꯥꯔꯦꯅꯦ ꯌꯨꯝꯗ ꯆꯠꯁꯤ ꯈꯣꯠꯁꯤ ꯍꯥꯏꯔꯁꯨ ꯄꯨꯡꯌꯥ ꯌꯥꯅꯔꯦ ममा मपाना खितंग थेमबदुदा माजी खितंग बेग हनमै वानदा याम्बा यामन हाइबेदु गैन आई वखनसे लाहम फंगथ्रे अस चाक ला मने आई मदुगा ताकन अमुक लै ngमरोय लाओ चसे लाओ याम्बदी चाक लामे हाबनिना याम्बा हना चंगबे
ꯅꯅꯥꯎꯁꯦ ꯁꯤꯒꯤ ꯊꯕꯛꯁꯦ ꯑꯝꯇ ꯂꯣꯏꯁꯤꯜꯂꯝꯃꯒꯦ ꯏꯌꯥꯝꯕ ꯆꯥꯊꯣꯛꯄꯤꯔꯝꯃꯣ ꯑꯩ ꯁꯤ ꯃꯇꯦꯛꯁꯦ ꯑꯝꯇ ꯂꯣꯏꯁꯤꯜꯂꯝꯈꯤꯒꯦ ꯆꯥꯊꯣꯛꯎꯔꯁꯤ ꯂꯥꯛꯑꯣꯁꯦ ꯊꯅꯝꯃꯨ ꯏꯌꯥꯝꯕ ꯆꯪꯕꯤꯔꯝꯃꯣ ꯂꯥꯛꯑꯣ ꯊꯝꯃꯝꯃꯨ ꯂꯥꯛꯑꯣ ꯌꯥꯏ, ꯆꯥꯊꯣꯛꯎꯔꯁꯤ ꯂꯥꯛꯑꯣ ꯏꯌꯥꯝꯕ ꯑꯩ ꯆꯪꯉꯝꯃꯒꯦꯀꯣ ꯌꯥꯏ ꯂꯥꯛꯑꯣꯀꯣ ꯏꯌꯥꯝꯕ ꯆꯥꯊꯣꯛꯄꯤꯔꯝꯃꯣ ꯂꯥꯏꯔꯦꯝꯕꯤ ꯏꯃꯥ ꯏꯕꯦꯝꯃ ꯅꯆꯥꯅꯅꯦ ꯁꯦꯟꯁꯨ ꯌꯥꯝꯅ ꯂꯩꯖꯕ ꯅꯠꯆꯗꯦ ꯑꯃꯗꯒꯤ ꯈꯔ ꯂꯥꯛ ꯑꯃꯗꯒꯤ ꯈꯔ ꯄꯨꯔꯨꯔꯒ ꯁꯦꯟꯗꯣꯏ ꯈꯔ ꯆꯥꯖꯕꯁꯦ ꯊꯧꯖꯥꯟꯕꯤꯌꯨꯀꯣ ꯏꯃꯥ 이보 루바 잠비로 ꯀꯔꯤꯅꯣ ꯃꯁꯤꯅ ꯑꯃꯨꯛ ꯍꯩꯔꯥꯡꯉꯤꯉꯩꯗ ꯑꯃꯨꯛ ꯌꯨꯔꯥꯡꯉꯛꯏꯁꯤꯕꯣ ꯀꯩ ꯍꯥꯏꯅꯣ 이보 ꯑꯗꯨꯗꯤ ꯍꯦ ꯅꯄꯥ ꯇꯥꯅꯤ ꯅꯄꯥꯅ ꯁꯦꯠ ꯊꯥꯔꯒ ꯃꯗꯨꯗꯅꯤꯅꯦ ꯅꯪꯅ ꯈꯪꯗꯣꯏꯁꯦ ꯃꯁꯤ ꯅꯨꯄꯥꯁꯤ ꯌꯦꯡꯉꯨꯅꯦ ꯂꯥꯛꯏꯅꯦꯅ ꯃꯣꯜꯂꯤ ꯏꯟꯊꯣꯡ ꯅꯨꯄꯥ ꯃꯥꯟꯖꯈꯤꯗ꯭ꯔꯦ ꯃꯥꯒꯤ ꯑꯁꯤꯒꯨꯝꯂꯕ ꯆꯝꯖꯔꯕ ꯃꯥꯒꯤ ꯃꯑꯣꯡ ꯃꯇꯧꯁꯤꯗꯅꯦ ꯑꯩꯅ ꯃꯥꯕꯨ ꯅꯨꯡꯁꯤꯔꯤꯁꯤ ꯀꯌꯥꯝ ꯀꯨꯏꯔꯦ ꯂꯥꯛꯄ ꯉꯁꯤꯗꯤ ꯋꯥꯈꯜ ꯌꯥꯝ ꯅꯨꯡꯉꯥꯏꯕ ꯃꯥꯜꯂꯦ ꯀꯅꯥꯒꯤ ꯋꯥꯈꯜꯅ ꯅꯨꯡꯉꯥꯏꯔꯤꯅꯣ ꯐꯝꯃꯣ ꯀꯩꯁꯨ ꯈꯟꯗꯦꯗ ꯋꯥꯈꯜꯁꯦ ꯅꯨꯡꯉꯥꯏꯔ ꯅꯨꯡꯉꯥꯏꯇ꯭ꯔꯥ ꯈꯪꯗꯦ ꯑꯩꯗꯤ ꯈꯜꯂꯨꯕꯗꯅꯦ ꯂꯩꯀꯥꯏꯁꯤꯒꯤ ꯃꯤꯁꯤꯡꯁꯤꯅꯅꯦ ꯑꯩꯁꯦ ꯇꯧꯉꯝꯕꯤꯅꯤ ꯁꯣꯏꯗꯅ ꯍꯥꯏꯅꯔꯝꯒꯅꯤ ꯅꯨꯡꯁꯤꯕꯁꯦ ꯑꯩꯇꯅ ꯑꯣꯏꯅ ꯅꯨꯡꯁꯤꯔꯕ ꯀꯩꯅꯣ ꯈꯪꯗꯦ ꯊꯥꯖꯗꯕꯒꯤ ꯋꯥꯅꯤꯅꯦ ꯑꯩꯗꯤ ꯅꯪꯅ ꯍꯧꯖꯤꯛꯃꯛ ꯆꯦꯜꯂꯁꯤ ꯍꯥꯏꯁꯨ ꯌꯥꯏꯌꯦ ꯅꯪꯅ ꯊꯥꯖꯗ꯭ꯔꯒꯗꯤ ꯍꯧꯖꯤꯛꯃꯛ ꯆꯦꯜꯂꯁꯤ ꯌꯥꯔꯦ ꯏꯕꯨꯡꯉꯣ ꯃꯊꯧꯒꯗꯤ ꯌꯥꯝ ꯃꯜꯍꯜꯂꯗꯅ ꯅꯪꯁꯦ ꯃꯤ ꯊꯦꯝꯕꯒꯁꯦ ꯌꯥꯝ ꯍꯩꯀꯣ ꯃꯣꯜꯂꯤ ꯅꯪ ꯑꯗꯨꯃꯥꯏꯅ ꯇꯧꯅꯤ ꯊꯥꯖꯗꯦ ꯅꯪꯒꯤ ꯁꯨꯝꯍꯠꯄ ꯁꯛꯇꯝꯗꯣ ꯑꯩꯅ ꯁꯨꯝ ꯅꯣꯡꯃꯒꯤ ꯅꯨꯡꯁꯤꯕ ꯍꯦꯟꯖꯜꯂꯛꯑꯦ ꯋꯥ ꯉꯥꯡꯕꯒꯗꯤ ꯌꯥꯝ ꯍꯩꯔꯦꯀꯣ ꯅꯪꯅ ꯊꯥꯖꯗꯕꯗꯨꯗ ꯊꯥꯖꯍꯟꯒꯦ ꯇꯧꯕ 이씨, 아이디 까부까우래. 아이는 낭만도 삐게나 프레스 레럭거니. 세, 럭살로. 시비나 그럼 너는 애가 우리지 아이는 릴리프리 시슈 너는 삐럭거니 시슈 엄마 너는 수많이 들어가디 너 운나보세 이까락거든 왜 아두기 나듯이 낭원도 좀 삐닝다나 뽀락바니 낭원도 안 빡세니바 렛로세 이행하세 야이 꼬는 이행하세 꼬는 이행하세 아도 yumda halasi thinkhrane khoi ta chula adi amuk na ta sha ro ye nang chaw no ngai ko ngatang phamina kise
Noi ta chau siam ki bro. Nupa ya manjagidri nangsi. 야리씨 노원에 이번이 마판 마tam 잡아 아무데네 파전을 운으라세요 시기디 능 짝로 남이 매야시더네 거기다 죽으라디 걔한테 야로요 시능 짝로 Nang ha chalo dudi. 시 짝로 능 누피니 능 하나 짝로 Adu shu nang han hawolo chalo. 시시 파리 아들이 이번이 짝만 하고 그러시고 호이네 인텔리터 버터셔 호이네 이봉아 난 타박 로이라 봐 호이네 로이래 라라 야지 와라머니 이봉아 레카이시다네 난 동어 말아 못봐 아무따 레이테네 이네나 좀 리양보다 이봉아 ꯅꯪꯅ ꯃꯤꯒꯤ ꯇꯣꯜꯂꯤꯕ ꯁꯦꯟ ꯃꯌꯥꯝꯗꯣ ꯁꯤꯡꯅꯕ ꯍꯣꯠꯅꯕꯗ ꯑꯣꯟꯊꯣꯛꯅ ꯋꯥꯔꯦꯗꯀꯣ ꯅꯪꯕꯣ ꯋꯥꯗꯦꯗ ꯏꯅꯦ ꯏꯅꯥꯎ ꯅꯨꯄꯥꯁꯤꯃꯇꯪ ꯃꯇꯤꯛ ꯆꯥꯕ ꯃꯤ ꯑꯃ ꯑꯣꯏꯅꯕ ꯍꯣꯠꯅꯒꯦꯗꯅ ꯑꯩꯁꯨ ꯑꯉꯝꯕ ꯍꯣꯠꯅꯔꯤꯕꯅꯤ ꯏꯅꯦ ꯅꯪꯅ ꯅꯅꯥꯎ ꯅꯨꯄꯥꯒꯤ ꯋꯥꯅ ꯍꯣꯠꯅꯖꯔꯤꯕ ꯅꯅꯥꯎ ꯅꯨꯄꯥꯅ ꯍꯌꯦꯡ ꯃꯤ ꯑꯣꯏꯔꯒ ꯅꯪꯕꯨ ꯈꯛ ꯀꯥꯎꯔꯣꯏ ꯅꯪꯒꯤ ꯑꯋꯥꯠ ꯑꯄꯥ ꯂꯩꯔꯕꯁꯨꯅꯦ ꯏꯅꯦ ꯍꯣꯏꯗꯁꯨ ꯍꯦꯛ ꯍꯥꯏꯔꯛꯎ ꯏꯅꯦꯅꯁꯨ ꯑꯉꯝꯕ ꯃꯇꯦꯡ ꯄꯥꯡꯗꯣꯏꯅꯦ ꯍꯣꯏ ꯏꯅꯦ 이네랑 사이드기 삐게다나네 각드는 탐미번 ꯌꯥꯝ ꯅꯨꯡꯉꯥꯏꯔꯤꯅꯦ ꯏꯅꯦ ꯑꯩ ꯑꯃꯨꯛ ꯆꯠꯂꯨꯈꯤꯒꯦ 이봉아 짝로리 짝짝 돌아시더나 이마 ꯀꯔꯤ ꯏꯟꯁꯥꯡꯕꯨ ꯊꯣꯡꯒꯦ 한감통이 나코기 마망기 따다 야이마도 마기 셴 크라 톰바두기 야나 사우나 라아미 땅 puntere paugi manungda pidrabadi yare haidna yamna sauna hairami 이마 호레 능틴 ꯑꯩ ꯆꯠꯂꯒꯅꯦ ꯋꯥꯔꯤ ꯁꯥꯔꯨꯔꯒꯦ ꯍꯣꯏ ꯑꯗꯣ ꯏꯃꯥ ꯉꯁꯥꯏ ꯑꯩꯅ ꯐꯥꯔꯛꯄ ꯄꯨꯈ꯭ꯔꯤꯗꯒꯤ ꯉꯥ ꯃꯆꯥꯁꯤꯡꯗꯣ ꯑꯗꯣ ꯉꯧꯕꯤꯔꯣ ꯑꯇꯣꯝꯕ ꯍꯣꯏ ꯑꯩꯈꯣꯏ ꯄꯨꯟꯅ ꯆꯥꯃꯤꯟꯅꯅꯕ ꯐꯔꯦ ꯉꯧꯔꯝꯃꯒꯦ ꯅꯁꯤ ꯅꯅꯥꯎ ꯆꯥꯃꯤꯟꯅꯔꯨ ꯃꯆꯥꯛ ꯊꯤꯔꯝꯃꯒꯦ ꯍꯣꯏ ꯏꯃꯥ ꯆꯪꯕꯤꯔꯣ ꯐꯔꯦ ꯂꯥꯛꯑꯣ 따서 ꯑꯩꯈꯣꯏꯒꯤ ꯏꯃꯨꯡꯁꯦ ꯃꯤꯒꯤ ꯁꯦꯟ ꯌꯥꯝ ꯇꯣꯜꯂꯦꯀꯣ ꯇꯥꯆꯧ ꯑꯩ ꯂꯥꯏꯔꯤꯛ ꯇꯝꯕ ꯇꯣꯛꯑꯒꯦ 이친 이나우 타복 분에 수민나라가 ꯑꯩꯈꯣꯏ ꯄꯥꯕ ꯂꯥꯏꯌꯦꯡꯕꯗ ꯆꯪꯈꯤꯕ ꯁꯦꯟ ꯃꯌꯥꯝꯗꯣ ꯁꯤꯡꯃꯤꯟꯅꯔꯁꯤ ꯇꯥꯆꯧ ꯃꯇꯣꯟꯗ ꯉꯝꯅꯤ ꯍꯥꯏꯕ ꯊꯥꯖꯗ꯭ꯔꯦ ꯀꯔꯤꯅꯣ ꯑꯇꯣꯝꯕ ꯅꯪꯅ ꯉꯥꯡꯉꯤꯗꯨꯕꯨ ꯀꯔꯤꯅꯣ ꯅꯪꯅ ꯈꯜꯂꯤꯗꯨꯕꯨ ꯄꯥꯕꯨꯡꯅ ꯉꯟꯅ ꯂꯩꯈꯤꯗꯕꯗꯒꯤ ꯅꯌꯥꯝꯕꯁꯦ ꯂꯥꯏꯔꯤꯛ ꯇꯝꯕ ꯉꯝꯍꯧꯗ꯭ꯔꯕꯁꯨ ꯅꯪꯕꯨꯗꯤ ꯃꯇꯤꯛ ꯆꯥꯕ ꯃꯤ ꯑꯃ ꯑꯣꯏꯍꯟꯕ ꯍꯥꯏꯕꯁꯦ ꯅꯌꯥꯝꯕ ꯑꯩꯒꯤ ꯑꯄꯥꯝꯕꯅꯤ ꯅꯪꯅ ꯂꯥꯏꯔꯤꯛꯇꯣ ꯀꯟꯅ ꯄꯥꯎ ꯅꯊꯧꯗꯣ ꯄꯨꯛꯅꯤꯡ ꯆꯪ ꯏꯃꯨꯡꯒꯤ ꯇꯣꯜꯂꯤꯕ ꯁꯦꯜ ꯃꯌꯥꯝꯁꯦ ꯅꯌꯥꯝꯕꯅ ꯂꯣꯏꯅ ꯁꯤꯡꯒꯅꯤ ꯅꯪ ꯑꯗꯨꯒꯤꯗꯃꯛꯇ ꯀꯔꯤꯝꯇ ꯈꯟꯒꯅꯨꯀꯣ ꯅꯪ ꯃꯇꯤꯛ ꯆꯥꯕ ꯃꯤ ꯑꯃ ꯑꯣꯏꯗꯕ ꯌꯥꯗꯕꯅꯤ ꯅꯪ ꯅꯊꯧꯗꯣ ꯄꯨꯛꯅꯤꯡ ꯆꯪ ꯅꯪ ꯏꯃꯨꯡꯁꯤꯒꯤ ꯑꯋꯥ ꯋꯥꯈꯜ ꯑꯝꯇ ꯈꯟꯕ ꯌꯥꯗꯦꯀꯣ ꯅꯌꯥꯝꯕ ꯑꯩꯅ ꯏꯃꯨꯡꯁꯤꯒꯤ ꯂꯩꯔꯤꯕ ꯑꯋꯥꯠ ꯑꯄꯥ ꯄꯨꯝꯅꯃꯛ ꯑꯩꯅ ꯂꯣꯏꯅ ꯄꯨꯒꯅꯤ ꯂꯥꯛꯑꯣ ꯆꯪꯉꯁꯦ ꯏꯃꯨꯡꯗ ꯆꯥꯛ ꯆꯥꯔꯨꯔꯁꯤ
ꯇꯥꯃꯣ ꯏꯁꯤꯡ ꯆꯥꯏꯔꯣ ꯂꯥꯎ ꯂꯥꯎ ꯏꯕꯦꯝꯃ ꯆꯪꯉꯣ ꯉꯁꯤꯗꯤ ꯑꯉꯥꯡꯁꯤꯡ ꯑꯃꯠꯇ ꯄꯨꯔꯛꯇ꯭ꯔꯕꯣ ꯍꯣꯏ ꯇꯥꯃꯣ ꯑꯉꯥꯡꯈꯩꯗꯤ ꯂꯣꯏ ꯁ꯭ꯀꯨꯜ ꯆꯠꯈ꯭ꯔꯦ ꯑꯩ ꯊꯟꯗ ꯑꯗꯨꯝ ꯂꯥꯛꯑꯦ ꯊꯕꯛ ꯈꯔ ꯍꯥꯡꯉꯤꯉꯩꯁꯤꯗ ꯏꯃꯥ ꯍꯣꯏ ꯇꯥꯃꯣ ꯍꯣꯏ ꯎꯅꯒꯦꯅ ꯂꯥꯛꯏꯅꯦ ꯑꯗꯨ ꯇꯥꯃꯣ ꯍꯟꯗꯛꯇꯤꯅꯦ ꯅꯨꯄꯤ ꯃꯁꯛ ꯐꯖꯕꯤ ꯑꯃ ꯍꯥꯏꯅꯔ ꯂꯩꯔꯕ ꯇꯥꯃꯣꯁꯦ ꯅꯁꯥꯒꯤ ꯆꯍꯤ ꯁꯨꯡꯈꯪ ꯈꯪꯗ꯭ꯔ ꯃꯥꯜꯂꯦ ꯌꯧꯔꯛꯄꯒ ꯅꯪꯁꯨ ꯅꯨꯄꯤ ꯍꯥꯟꯅ ꯍꯦꯛꯇ ꯍꯥꯏꯔꯛꯏ ꯑꯗꯨ ꯅꯠꯇ꯭ꯔꯗꯤ ꯅꯪ ꯑꯇꯩ ꯋꯥꯔꯤ ꯑꯃꯐꯥꯎ ꯂꯩꯇ꯭ꯔꯕꯣ ꯏꯃꯥ ꯄꯥꯕꯨꯡꯁꯨ ꯂꯣꯏꯅ ꯑꯍꯟ ꯑꯣꯏꯔꯦ ꯏꯃꯥꯕꯨ ꯀꯌꯥꯝ ꯀꯨꯏꯅ ꯋꯥꯍꯟꯈꯤꯒꯦ ꯍꯥꯏꯅꯣ ꯏꯃꯥꯁꯨ ꯉꯥꯏꯔꯦ ꯄꯥꯕꯨꯡꯁꯨ ꯉꯥꯏꯔꯦ ꯑꯗꯨꯒꯤ ꯋꯥꯔꯤ ꯍꯦꯛꯇ ꯍꯥꯏꯔꯛꯏ ꯍꯦꯛ ꯎꯅꯕꯒ ꯅꯨꯄꯤ ꯍꯦꯛꯇ ꯍꯥꯏꯔꯛꯏ ꯑꯩꯈꯣই ꯇꯥꯃꯣꯁꯦ ꯃꯣꯂꯤ ꯅꯨꯄꯤꯒ ꯀꯥꯏꯅꯈꯤꯕ ꯂꯩꯖꯥꯔꯣ ꯅꯨꯄꯤ ꯄꯟꯕ ꯌꯥꯗ꯭ꯔꯤꯁꯤꯕꯨ ꯀꯩꯒꯤꯅꯣ ꯅꯨꯄꯤ ꯊꯤꯔꯔꯣꯏ ꯍꯥꯏꯔꯕ ꯇꯥꯃꯣꯒ ꯈꯪꯅꯕ ꯅꯨꯄꯤ ꯂꯩꯔꯁꯨꯅꯦ ꯄꯨꯁꯜꯂꯛꯑꯣꯕ ꯑꯗꯨꯝ ꯌꯥꯏꯑꯕ ꯑꯩꯗꯤꯅꯦ ꯅꯪꯒꯤ ꯈꯟꯕꯗꯅꯦ ꯀꯣꯛꯀꯁꯦ ꯂꯣꯏ ꯉꯥꯎꯔꯦ ꯀꯩꯅꯣ ꯈꯪꯗꯦꯃꯤ ꯅꯨꯄꯤ ꯊꯤꯌꯣꯕ ꯌꯥꯗꯦꯃꯤ ꯑꯣ ꯌꯥꯔꯦ ꯏꯕꯦꯝꯃ ꯌꯥꯔꯦ ꯇꯨꯃꯤꯟ ꯂꯩꯔꯣ ꯌꯥꯔꯦ ꯑꯉꯥꯡꯅꯅꯦ ꯑꯍꯜ ꯑꯃꯨꯛ ꯁꯥꯔꯅꯨ ꯏꯕꯦꯝ ꯍꯜꯂ ꯆꯦ ꯀꯔꯤ ꯂꯩꯔꯒꯦ ꯏꯆꯥ ꯅꯨꯄꯥ ꯑꯇꯣꯝꯕꯗꯨꯒꯤꯅꯦ ꯑꯔꯣꯏꯕ ꯑꯦꯛꯖꯥꯝ ꯍꯥꯏꯕꯗꯣ ꯑꯣꯏꯔ ꯃꯥꯅꯦ ꯁꯦꯟ ꯃꯅꯥ ꯑꯃ ꯐꯥꯎꯕ ꯂꯩꯇ꯭ꯔꯦ ꯅꯪꯉꯣꯟꯗ ꯁꯦꯟ ꯈꯔ ꯍꯪꯒꯦ ꯍꯥꯏꯗꯨꯅ ꯂꯥꯛꯄꯅꯦ ꯁꯦꯟ ꯈꯔ ꯂꯩꯔꯝꯕꯗꯨꯁꯨ ꯉꯔꯥꯡ ꯃꯔꯨꯞꯀꯤꯅꯦꯅ ꯂꯣꯏ ꯄꯤꯊꯣꯛꯈ꯭ꯔꯦꯅꯦ ꯏꯆꯦ ꯄꯥꯠ ꯇꯠꯄ ꯃꯇꯝꯁꯤꯗ ꯏꯆꯦꯅ ꯍꯥꯏꯔꯛꯏꯁꯤꯕꯨ ꯑꯗꯨꯗꯤ ꯑꯩꯗꯤ ꯀꯅꯥꯗ ꯍꯪꯒꯅꯤ ꯑꯩ ꯍꯪꯐꯝꯁꯨ ꯑꯃꯠꯇ ꯂꯩꯇꯦ ꯕꯦꯝꯃ ꯅꯪꯅ ꯃꯇꯦꯡ ꯈꯔ ꯇꯧꯕꯤꯌꯨ ꯀꯅꯥꯗꯒꯤꯅꯣ ꯈꯔ ꯊꯤꯕꯤꯌꯨ ꯑꯗꯨ ꯅꯠꯇ꯭ꯔꯕꯗꯤ ꯏꯆꯥꯁꯦ ꯑꯦꯛꯖꯥꯝ ꯊꯥꯕ ꯌꯥꯔꯣꯏꯗꯧꯔꯤ ꯂꯩꯀꯥꯏ ꯑꯁꯤꯗ ꯑꯩꯈꯣꯏꯅ ꯄꯨꯒꯦ ꯍꯥꯏꯔꯨꯔꯕꯗꯤ ꯀꯅꯥꯃꯠꯇ ꯂꯩ ꯍꯥꯏꯕꯤꯔꯛꯑꯔꯣꯏ ꯅꯪꯅꯅꯦ ꯂꯩꯀꯥꯏ ꯑꯁꯤꯗ ꯀꯅꯥꯗꯒꯤꯅꯣ ꯈꯔ ꯊꯤꯕ ꯍꯨꯝꯕ ꯇꯧꯕꯤꯗꯕ ꯌꯥꯗꯦꯀꯣ ꯏꯕꯦꯝꯃ ꯍꯣꯏ ꯏꯆꯦ ꯑꯉꯥꯡꯒꯤ ꯑꯦꯛꯖꯥꯝꯒꯤꯅꯤ ꯍꯥꯏꯔꯕꯅꯤ나 ꯍꯣꯔꯦꯟ ꯅꯨꯡꯊꯤꯟ ꯅꯨꯃꯤꯗꯥꯡ ꯋꯥꯏꯔꯝꯗꯅ ꯏꯆꯤꯜ ꯏꯅꯥꯎ ꯄꯥꯎ ꯐꯥꯎꯅꯔꯁꯤ ꯑꯣ ꯐꯔꯦ ꯏꯕꯦꯝꯃ ꯑꯗꯨꯗꯤ ꯏꯕꯦꯝꯃꯟ ꯍꯣꯔꯦꯟ ꯅꯪꯅ ꯈꯔ ꯁꯣꯏꯗꯅꯕ ꯇꯧꯕꯤꯔꯛꯑꯣꯀꯣ ꯑꯗꯨꯗꯤ ꯏꯆꯦ ꯑꯃꯨꯛ ꯆꯠꯂꯦꯀꯣ ꯍꯜꯂꯣ ꯀꯅꯥ ꯍꯥ ꯕꯦꯝꯃ ꯀꯩꯅꯣ ꯅꯪ ꯑꯣꯏꯔꯦ ꯅꯪꯒꯤ ꯅꯨꯄꯥꯗꯣ ꯐꯣꯟ ꯂꯩꯇꯦ ꯈꯪꯉꯗꯤ ꯅꯪꯁꯨ ꯐꯣꯟꯗꯣ ꯑꯃ ꯂꯩꯔꯒ ꯄꯤꯕꯤꯈꯣꯗꯅ ꯉꯥꯏꯍꯥꯛ ꯂꯩꯔꯦ ꯑꯩꯉꯣꯟꯗ ꯉꯥꯏꯍꯥꯛ ꯑꯃꯨꯛ ꯂꯩꯔꯦ ꯑꯩꯉꯣꯟꯗ ꯍꯦ ꯉꯁꯥꯏ ꯑꯩꯅ ꯂꯦꯇ꯭ꯔꯤꯟ ꯂꯩꯔꯤꯀꯥꯟꯗ ꯅꯪ ꯐꯣꯟ ꯑꯃꯁꯨ ꯇꯧꯁꯤꯜꯂꯛꯑꯝꯃꯤꯗꯅ ꯍꯣꯏ ꯅꯪ ꯑꯗꯨꯝ ꯄꯥꯏꯌꯨꯀꯣ ꯑꯩ ꯃꯉꯣꯟꯗ ꯄꯤꯒꯦ ꯑꯩꯁꯤ ꯅꯣꯏꯒꯤ ꯄꯥꯎ ꯄꯤꯊꯣꯛ ꯄꯤꯁꯤꯟ ꯇꯧꯅꯕ ꯄꯤꯁꯤꯑꯣꯁꯤ ꯉꯥꯏꯔꯦꯅꯦ ꯍꯦ ꯅꯣꯏꯒꯨꯝꯕ ꯂꯩꯁꯥꯕꯤ ꯃꯁꯛ ꯐꯖꯕꯁꯤꯅ ꯋꯥꯔꯤ ꯋꯥꯇꯥꯏ ꯁꯥꯟꯅꯕꯁꯤ ꯇꯥꯕꯗꯅꯦ ꯆꯥꯡꯒꯁꯦ ꯖꯤꯡ ꯂꯥꯎꯗꯅ ꯇꯒꯠ ꯇꯦꯛꯄꯣꯏ ꯅꯤꯡꯉꯤꯕꯅꯤꯅꯦꯍꯦ ꯍꯣꯏ ꯁꯤ ꯃꯣꯏ ꯁꯨꯃꯥꯡꯅ ꯃꯉꯥꯜ ꯀꯩ ꯂꯩꯔꯦꯝꯕ 이봉아 멍아 ꯅꯪ ꯑꯩꯒꯤ ꯐꯣꯟꯁꯦ ꯂꯧꯒꯦꯒ ꯂꯧ ꯉꯥꯛꯇ ꯂꯩꯇꯦ ꯇꯧꯔꯛꯏꯕ ꯍꯦ ꯅꯌꯥꯝꯕ ꯊꯛꯄ ꯆꯥꯕ ꯇꯧꯐꯝ ꯂꯥꯛꯐꯝ ꯑꯝꯇ ꯈꯪꯗ꯭ꯔꯦ ꯅꯪꯒꯤ ꯐꯣꯟꯁꯦ ꯄꯪꯂꯥꯛꯇ ꯂꯥꯛꯏ ꯁꯦ ꯃꯥꯅ ꯀꯔꯤ ꯍꯥꯏꯅꯤꯡꯉꯤꯕꯅꯣ ꯋꯥꯔꯤ ꯑꯝꯇ ꯁꯥꯟꯅꯧ ꯍꯜꯂꯣ ꯁꯥꯟꯅꯧ ꯏꯌꯥꯝꯕꯁꯦ ꯅꯪꯒꯤ ꯄꯥꯎ ꯄꯨꯕꯗ ꯋꯥꯔꯤ ꯑꯩꯅ ꯂꯩꯔꯤꯗꯣ ꯀꯩ ꯂꯩꯔꯤꯒꯦ ꯅꯣꯏ ꯑꯅꯤꯒꯤ ꯔꯣꯃꯥꯟꯁ ꯇꯧꯅꯕꯅꯤ ꯇꯣꯏꯅꯁꯨ ꯐꯣꯟ ꯇꯧꯔꯛꯑꯅꯨꯗ ꯐꯣꯟꯗꯣ ꯁꯦꯒꯥꯏꯗ꯭ꯔꯤꯐꯥꯎ ꯁꯥꯟꯅꯧ ꯍꯣꯏ ꯊꯦꯡꯅꯁꯤ ꯀꯩ ꯍꯥꯏꯅꯣ ꯀꯩꯁꯨ ꯍꯥꯏꯗꯦꯗꯤ ꯏꯌꯥꯝꯕ ꯃꯥꯗꯣ ꯍꯣꯔꯦꯟ ꯂꯥꯛꯀꯅꯤ ꯊꯦꯡꯅꯁꯤꯅ ꯍꯥꯏꯔꯛꯄꯅꯤꯗ ꯑꯗꯨ ꯅꯪ ꯀꯩꯗꯧ ꯇꯨꯃꯤꯟ ꯂꯩꯔꯤꯅꯣꯕ ꯀꯩꯅꯣꯅꯦ ꯅꯪꯒꯤ ꯅꯔꯥꯏꯕꯛꯁꯤꯗꯤꯕ ꯑꯩꯈꯣꯏꯒꯤꯗꯤꯅꯦ ꯆꯠꯂꯒ ꯎꯇꯤꯗ ꯅꯥꯟꯊꯣꯛꯏꯗꯨꯅꯤ
ꯈꯥꯕ ꯃꯁꯥꯅ ꯁꯨꯡꯌꯥ ꯌꯥꯗꯦ ꯅꯪꯒꯤꯗꯤ ꯃꯈꯣꯡꯅꯒ ꯊꯣꯡꯅ ꯂꯥꯛꯑꯗꯅ ꯍꯣꯏ ꯃꯈꯣꯡꯅ ꯊꯣꯡꯅ ꯂꯥꯛꯏꯉꯩꯗꯅꯦ ꯅꯣꯏ ꯏꯃꯥꯒꯤ ꯃꯃꯧ ꯑꯣꯏꯅ ꯐꯥꯍꯧꯔꯣꯗꯅ ꯑꯗꯨꯒꯤ ꯃꯇꯝ ꯋꯥꯠꯂꯤꯗ ꯍꯩ ꯃꯁꯤꯕꯨ ꯅꯥꯟꯊꯣꯛꯍꯟꯕ ꯌꯥꯕ ꯇꯟꯖꯥꯔꯥ ꯈꯔ ꯄꯨꯁꯟꯈ ꯂꯣꯏꯔꯦ ꯅꯪꯅ ꯐꯥꯕ ꯉꯝꯗ꯭ꯔꯦꯗꯅ ꯑꯩꯅ ꯃꯈꯨꯗꯥꯡꯗꯣ ꯊꯥꯛꯂꯨ ꯄꯥꯏꯔꯒꯅꯦ ꯁꯣꯔꯣ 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 ꯆꯤꯡꯁꯤꯜꯂꯒꯅꯦ ꯅꯪꯒꯤ ꯀꯥꯗ ꯙꯔ ꯂꯧꯊꯣꯛ ꯏꯌꯥꯝꯕꯅꯕꯨ ꯉꯝꯅꯤ ꯍꯥꯏꯔꯗꯤ ꯑꯇꯩ ꯌꯥꯏꯗ ꯇꯤꯟꯅꯔꯨꯕꯒꯤꯅꯦ ꯅꯌꯥꯝꯕ ꯑꯗꯨꯐꯥꯎꯗꯤ ꯇꯧꯕ ꯉꯝꯃꯤꯍꯦ ꯑꯣ ꯑꯩꯗꯤ ꯑꯗꯨꯝ ꯂꯥꯛꯑ ꯄꯨꯈ꯭ꯔꯗꯧꯅꯤ ꯑꯣ ꯉꯔꯥꯛꯄꯤꯅ ꯎꯆꯦꯛ ꯉꯥ ꯀꯀꯥ ꯂꯥꯛꯏ ꯒꯥꯏ ꯂꯩꯗꯥꯏꯅꯦ ꯇꯥꯞ ꯂꯧ ꯂꯥꯛꯑ ꯄꯨ ꯆꯠꯈ꯭ꯔ ꯂꯣꯏꯔꯦ ꯍꯣꯏ ꯅꯌꯥꯝꯕꯅ ꯍꯥꯏꯔꯤꯁꯦ ꯅꯪ ꯌꯥꯔꯕ ꯏꯌꯥꯝꯕꯅ ꯉꯝꯅꯤ ꯍꯥꯏꯔꯗꯤ ꯑꯇꯩ ꯌꯥꯏꯗ ꯍꯣꯏꯅꯦ ꯐꯩꯅꯦ ꯅꯪ ꯅꯁꯥꯅꯕꯨ ꯌꯥꯔꯒꯗꯤ ꯅꯌꯥꯝꯕꯁꯨ ꯇꯧꯒꯦꯅ ꯈꯜꯂꯤꯅꯦ ꯑꯗꯨꯕꯨ ꯅꯪꯒꯤ ꯅꯨꯄꯤꯁꯦ ꯑꯩꯅ ꯐꯥꯒꯦ ꯍꯥꯏꯕꯗ ꯌꯥꯅꯤ ꯍꯥꯏꯕꯗꯤ ꯑꯩ ꯊꯥꯖꯗꯦ ꯍꯦ ꯃꯣꯏꯁꯦ ꯃꯇꯝꯁꯤꯒꯤ ꯆꯥꯛ ꯂꯥꯎꯕ ꯏꯔꯥꯡ ꯀꯟꯕ ꯅꯨꯄꯤꯅꯤꯅꯦ ꯃꯣꯏ ꯑꯃꯅꯤꯗꯪ ꯂꯩꯔꯗꯤꯅꯦ ꯂꯩꯀꯥꯏꯁꯤꯗ ꯍꯨꯏ ꯂꯩꯇ꯭ꯔꯁꯨ ꯌꯥꯔꯝꯅꯤꯅꯦ ꯇꯟꯖꯥꯗꯨ ꯌꯦꯡꯉꯒꯅꯦ ꯅꯌꯥꯝꯕꯅꯦ ꯑꯗꯨꯝ ꯇꯧꯊꯔꯛꯑꯒꯦ ꯐꯔꯦ ꯐꯔꯦ ꯅꯌꯥꯝꯕꯅꯦ ꯊꯕꯛ ꯆꯥꯝꯗ ꯆꯠꯂꯨꯈꯤꯒꯦ ꯑꯗꯣ ꯍꯣꯔꯦꯟꯅꯦ ꯄꯨꯡ 3 ꯑꯗꯨꯋꯥꯏꯗꯣ ꯑꯗ ꯆꯠꯁꯤꯀꯣ ꯅꯪ ꯅꯊꯟꯗ ꯊꯣꯛꯈꯤꯅꯨ ꯅꯨꯄꯤꯗꯨꯅ ꯅꯪ ꯑꯃꯨꯛ ꯐꯥꯔ ꯄꯨ ꯆꯠꯈꯤꯗꯅ ꯑꯗꯨꯅ ꯑꯩꯅ ꯀꯟꯅ ꯆꯤꯡꯅꯔꯤꯁꯦ ꯀꯣ ꯐꯔꯦ ꯐꯔꯦ नया मसूरी के को ले रमो ले ꯆꯥꯛ ꯆꯥꯊꯣꯛ ꯂꯥꯛꯑꯣꯅꯦ ꯃꯥ ꯑꯩ ꯆꯥꯛ ꯆꯥꯈꯤꯔꯣꯏ ꯇꯥꯆꯧ ꯂꯥꯛꯑꯒ ꯆꯥꯒꯦ ꯅꯣꯏ ꯇꯥꯆꯧꯗꯤ ꯂꯥꯛꯀꯗꯕ ꯌꯥꯝꯅ ꯋꯥꯠꯂꯤꯅꯦ ꯃꯥ ꯊꯦꯡꯉꯁꯨ ꯊꯦꯡꯅ ꯑꯩ ꯇꯥꯆꯧ ꯉꯥꯏꯔꯒ ꯆꯥꯔꯒꯦ ꯑꯣ ꯐꯔꯦ ꯐꯔꯦ ꯏꯃꯥꯅꯦ ꯆꯥꯛꯁꯦ ꯂꯣꯏꯁꯜꯂꯒ ꯊꯅꯝꯃꯒꯦ इमा इबुंगा ना हला बरो होय इमा आई हले इमा चाक लोइरब नथ्रो लोइरे चाक लोइरी चाक तो अदो नानाव नुपाचे ngसाइदगी नंग लागा चकचागने दन ngaइरिबनी मथंदा चाव हाइबा याद्रे नंगना खरा हौरगा चानि सुखथिंगबसिबो करिगे आई ngaइबो मा तोंबा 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 लाओने चाक चासि लाओने लाओ चाक चासि लाओ ना फरे फरे चाक सेमुरगे चाको तोंबा करिगिनो असुक थेंगा फाव नंगना चाक चादबि लेमलिबसिबो येंगो नेहा मखोइना चलिबसे थबकनि अइखोइदि मतम चाना युमदा हजब नंगमदे तुंबा चाबा फमरं खंगब नते नेहा बाइना थेंग हलाबसु नंगदि चाक चाथोगा इमागा नुमाइना पोथारग लेम बियात्रो तसौ याउदुना करम कांदा शिक्षा याखोगे तसौ याउदुना आइतोंदा कमाइना चाचादुना तसौ फरे फरे तोंबा नंग अदुमाइना वखलदो याम पिकना खनगनो नेयाम बाइना होनरिबसे नंगी दमक्तनी नंग मतिक साबा मी अम ओइरगा अखोइगी मुंगसे मुक नुंगाइहन बाइबसे नेयाम बाइगी असेत पथाजब अदुमना नुंगाइतबो वखल खनगनो लाओ संगसे ꯑꯩꯕꯨ ꯅꯨꯄꯤ ꯊꯤꯕ ꯈꯪꯗꯦꯅ ꯏꯃꯥꯒ ꯄꯥꯕꯅ ꯉꯥꯡꯕꯁꯤꯅ
ꯁꯤꯗ ꯑꯩꯕꯨ ꯄꯣꯊꯥꯐꯝ ꯈꯪꯗ꯭ꯔꯤ ꯐꯩ ꯉꯁꯤꯗꯤ ꯏ ꯇꯥꯇꯦ ꯇꯔꯥꯅꯤꯄꯥꯟꯗ ꯉꯥꯏꯔꯤꯕ ꯅꯨꯄꯤ ꯃꯆꯥ ꯑꯃ ꯇꯒꯠ ꯇꯦꯛꯄꯤ ꯅꯨꯄꯤ ꯃꯆꯥ ꯑꯃ ꯉꯁꯤꯗꯤ ꯌꯨꯝꯁꯤꯗ ꯃꯧ ꯑꯣꯏꯅ ꯄꯨꯁꯜꯂꯛꯑꯒꯦꯕ ꯂꯩꯀꯥꯏꯁꯤꯗ ꯇꯧꯔꯤꯕ ꯃꯤꯁꯤꯡꯁꯤꯅ ꯑꯩꯁꯤ ꯁꯨꯡꯊꯥ ꯊꯥꯖꯗꯦ ꯃꯣꯏ ꯈꯜꯂꯤꯅ ꯑꯩꯁꯤ ꯅꯨꯄꯤ ꯊꯤꯕ ꯈꯪꯉꯔꯣই ꯀꯥꯏꯅ ꯐꯩ ꯉꯁꯤꯗꯤ ꯑꯩ ꯅꯨꯄꯤ ꯃꯆꯥ ꯑꯃ ꯐꯥꯔꯒ ꯄꯣꯔꯛꯀꯅꯤ ꯈꯪꯉꯤꯗꯅ ꯅꯣꯏ ꯐꯩ ꯉꯁꯤꯗꯤ ꯂꯩꯀꯥꯏ ꯋꯥꯊꯣꯛ ꯑꯣꯏꯔꯛꯑꯣꯏ ꯆꯩ ꯆꯥꯔꯒ ꯆꯥꯔꯦ ꯉꯁꯤꯗꯤ ꯑꯩ ꯃꯥ ꯐꯥꯔꯒ ꯄꯣꯔꯛꯇꯕ ꯌꯥꯗꯦ ꯐꯣꯟꯁꯨ ꯆꯠꯇꯦꯅꯦ ꯃꯁꯤ ꯉꯥꯟꯁꯦ ꯐꯣꯟꯁꯨ ꯁꯨꯡꯄꯥꯏ ꯄꯥꯏꯗꯦꯅꯦ ꯐꯩ ꯃꯥ ꯉꯁꯤꯗꯤ ꯊꯣꯛꯂꯛꯈꯤꯁꯤꯅꯣ ꯃꯥ ꯉꯁꯤ ꯑꯔꯣꯏꯕ ꯋꯥꯔꯤ ꯁꯥꯟꯅꯗꯣꯏꯅꯤ ꯑꯉꯥꯡ ꯃꯆꯥ ꯑꯣꯏꯕꯁꯤ ꯑꯇꯣꯞꯄ ꯋꯥꯈ꯭ꯔꯖꯥꯠꯅꯤ ꯑꯉꯥꯡ ꯃꯆꯥ ꯑꯣꯏꯕꯁꯤ ꯊꯦꯝꯃꯒ ꯂꯧꯔꯒ ꯍꯣꯠꯅꯔꯣꯏ ꯑꯦ ꯂꯥꯛꯏꯅꯤ Subscribe now and press the bell icon. Never miss an update.